ꯃꯌꯥꯝ ꯄꯨꯝꯅꯃꯛꯄꯨ ꯑꯩꯒꯤ ꯆꯦꯅꯦꯜꯗ ꯃꯌꯥꯝ ꯄꯨꯝꯅꯃꯛꯄꯨ, ꯃꯌꯥꯝ ꯉꯁꯤꯗꯤ ꯑꯩꯒꯤ ꯉꯁꯤꯒꯤ ꯕ꯭ꯂꯣꯒꯁꯦ ꯑꯦꯟꯖꯦꯂꯤꯅꯥꯗ ꯑꯣꯏꯅ ꯅꯝꯍꯟꯖꯔꯒꯦ꯫ ꯑꯗꯣ ꯃꯥꯅ ꯍꯤꯟꯗꯤ, ꯏꯪꯂꯤꯁ ꯄꯨꯟꯅ ꯉꯥꯡꯖꯕ, ꯑꯗꯨꯗꯣ ꯑꯗꯨꯝ ꯃꯁꯥꯅ ꯚꯤꯗꯤꯑꯣꯗ ꯀꯥꯞꯆꯕꯅꯦꯕ, ꯑꯗꯨꯗꯣ ꯃꯌꯥꯝꯗ ꯌꯦꯡꯍꯟꯖꯔꯛꯀꯦ꯫ ꯑꯗꯨꯒ ꯃꯌꯥꯝ, ꯑꯩꯅ ꯉꯁꯤ ꯁꯦꯠꯂꯤꯕ ꯗ꯭ꯔꯦꯁꯁꯦ, ꯐꯨꯔꯤꯠꯁꯦ ꯑꯩꯅ ꯏꯁꯥꯅ ꯇꯨꯖꯕꯅꯤ꯫ ꯑꯗꯨꯒ ꯁꯤꯒꯤ ꯁꯥꯔꯤꯁꯤꯅ ꯐꯨꯜ ꯁꯥꯔꯤꯅꯦꯕꯀꯣ, ꯈꯔ ꯃꯊꯥꯏ ꯊꯥꯏꯅꯒꯤꯗꯤ ꯑꯣꯏꯔꯦ, ꯊꯥꯏꯅꯒꯤ ꯍꯥꯏꯇꯥꯔꯦꯀꯣ꯫ ꯑꯗꯨꯗꯣ ꯐꯨꯜ ꯁꯥꯔꯤꯅꯤ꯫ ꯑꯗꯣ ꯀꯛꯊꯠꯂꯒ ꯑꯩꯅ ꯃꯌꯥꯏ ꯀꯛꯊꯠꯂꯒ ꯈꯥꯏꯕꯣꯛꯁꯤꯃ ꯑꯩꯅ ꯌꯦꯛꯆꯕꯅꯦꯕ꯫ ꯁꯤ ꯃꯌꯦꯛ ꯄꯨꯝꯅꯃꯛꯁꯦ, ꯁꯤꯒꯤ ꯃꯌꯦꯛ ꯄꯨꯝꯅꯃꯛꯁꯦ ꯑꯩꯅ ꯌꯦꯛꯆꯔꯒ ꯏꯟꯈꯤꯑꯕ ꯐꯅꯦꯛ ꯌꯥꯝ ꯆꯠꯄ ꯈꯣꯠꯄꯗꯒꯀꯣ꯫ ꯑꯗꯨꯒꯩꯗꯤ ꯑꯗꯨꯝ ꯁꯤꯁꯤꯗꯤ ꯍꯥꯏꯅ ꯁꯨꯃꯥꯏꯅ ꯑꯂꯪꯕ ꯁꯨꯃꯥꯏꯅ ꯀꯩꯀꯥ ꯈꯤꯟꯕꯁꯦ ꯃꯇꯥꯡ ꯃꯇꯥꯡꯗꯁꯨ ꯐꯖꯔꯛꯇꯦꯗꯅꯀꯣ꯫ ꯑꯗꯨꯒꯩ ꯑꯗꯨꯝ ꯊꯨꯞꯆꯜꯂ ꯊꯝꯈꯤꯕꯗꯣ ꯉꯁꯤꯗꯤ ꯅꯤꯡꯁꯤꯡꯉꯦꯕ, ꯑꯩꯅ ꯁꯦꯝꯖꯈꯤꯕ ꯐꯤꯁꯦ ꯉꯁꯤꯗꯤ ꯏꯜꯂꯒ ꯌꯦꯡꯍꯜꯂꯛꯀꯦ ꯍꯥꯏꯅ꯫ ꯑꯗꯨꯅ ꯏꯜꯂꯒ ꯌꯦꯡꯍꯜꯂꯛꯀꯦ꯫ ꯃꯌꯥꯝ ꯌꯦꯡꯉꯨ, ꯁꯥꯡꯉꯦ꯫ ꯌꯥꯝ ꯁꯥꯡꯉꯦꯕ꯫ ꯑꯩꯅ ꯂꯣꯏꯅ ꯃꯌꯥꯏꯗ ꯍꯥꯞꯄꯤꯕ ꯄꯨꯔꯥ ꯄ꯭ꯂꯦꯟ ꯁꯥꯔꯤꯅꯦꯕ꯫ ꯑꯗꯨꯗꯣ ꯃꯌꯥꯏꯗ ꯍꯥꯞꯄꯤꯕ ꯑꯀꯣꯏꯕ ꯄꯨꯝꯅꯃꯛꯁꯦ ꯂꯣꯏꯅ ꯑꯩꯅ ꯍꯥꯞꯆꯕ ꯉꯥꯛꯇꯅꯦꯕ ꯁꯨꯃꯥꯏꯅ꯫ ꯑꯗ ꯑꯩꯒꯤ ꯐꯅꯦꯛ ꯐꯤ ꯂꯤꯠꯂꯤꯕ ꯐꯤꯁꯤꯒꯁꯨ ꯌꯥꯝ ꯆꯥꯟꯅꯔꯝꯈ꯭ꯔꯦ꯫ ꯑꯗꯣ ꯑꯩ ꯕ꯭ꯂꯥꯎꯁ ꯑꯃꯁꯨ ꯑꯣꯔꯗꯔ ꯂꯥꯛꯏ, ꯑꯗꯨꯗꯣ ꯐꯤ ꯂꯧꯕ ꯆꯠꯇ꯭ꯔꯤ, ꯑꯗꯨꯒꯤ ꯐꯤ ꯂꯧꯕꯒꯤ ꯕ꯭ꯂꯣꯒ ꯑꯃ ꯁꯦꯝꯖꯔꯛꯀꯦ꯫ ꯃꯐꯝ ꯗꯨꯀꯥꯟꯗꯣ ꯑꯩꯅ ꯅꯍꯥꯟ ꯃꯃꯥꯡꯗꯁꯨ ꯂꯧꯕꯗꯤ ꯎꯠꯂꯨꯔꯕꯅꯤꯅꯀꯣ, ꯑꯗꯨꯗꯣ ꯑꯗꯨꯁꯨ ꯑꯃꯨꯛꯀ ꯎꯠꯆꯔꯛꯀꯦ꯫ ꯐꯤ ꯂꯧꯕ ꯆꯠꯄꯒꯤ ꯐꯤꯁꯦ ꯑꯉꯥꯡꯒꯤ ꯅꯨꯄꯤ ꯃꯆꯥ ꯑꯩꯒꯤ ꯏꯆꯥꯅꯨꯄꯤ ꯑꯍꯟꯗꯨꯒꯤ ꯃꯥꯒꯤꯁꯨ ꯃꯃꯥꯟꯅꯕꯤ ꯑꯃꯒꯤ ꯇꯣꯞ ꯑꯃꯈꯛ ꯇꯨꯕꯤꯌꯣꯅ ꯍꯥꯏꯔꯛꯑꯦꯕ꯫ ꯑꯗꯨꯒꯤꯗꯤ ꯑꯃꯅ ꯕ꯭ꯂꯥꯎꯁ ꯑꯃꯈꯛ, ꯑꯗꯨꯒꯤ ꯐꯤ ꯑꯃꯐꯥꯎ ꯂꯧꯗ꯭ꯔꯦꯕ꯫ ꯑꯗꯨꯗꯣ ꯐꯤ ꯂꯧꯕꯒꯤ ꯚꯤꯗꯤꯑꯣꯁꯨ ꯍꯥꯞꯆꯔꯛꯀꯦ ꯃꯌꯥꯝꯗ, ꯑꯗꯨꯒ ꯀꯛꯄ ꯇꯨꯕꯒꯤꯁꯨ ꯍꯥꯞꯆꯔꯛꯀꯦ꯫ ꯑꯗꯣ ꯃꯌꯥꯝ, ꯑꯦꯟꯖꯦꯂꯤꯅꯥꯒꯤ ꯃꯥꯒꯤ ꯍꯤꯟꯗꯤ ꯏꯪꯂꯤꯁ ꯉꯥꯡꯕꯁꯦ ꯃꯌꯥꯝ ꯌꯦꯡꯃꯤꯟꯅꯔꯁꯤ ꯃꯌꯥꯝ꯫ ꯑꯗꯨꯗꯤ Hello guys, welcome to me. I खाना खाने का। तुम गाइस, I come to me is good and very fair is good and both and sister in my coming and sister is by God is book is sister. Sister is good book. अब मैं बुक पढ़ूंगा, पर तुम बुक बोलो। Well, I don't know see, but I sound I may be sister gone bus color. My color is too big. ꯀꯣꯜꯂꯨ ꯐꯖꯅ ꯃꯁꯛꯇꯣ꯫ I color. देखो, मैं कलर का कलर। देखो, मैं कलर करेगा। ये कौन सी कलर है? ये कौन सी कलर? ए यार, मैं कलर कलर टूट गया। क्या करेगी? प्लीज मम्मी, मुझे खाना खाना चाहिए, पर मम्मी ने कहा खाना मत। ये तो मेरी जय हिंद में वंदे मातरम। ये मेरी वंदे मातरम, वंदे मातरम। हे वंदे मातरम। हिंदी में बोलो, हिंदी में बोलो, सब कुछ हिंदी में बोलो। हिंदी में नहीं बोलेगा, सबको हिंदी में बोलेगा। दिन में वीडियो बनाओ, अभी तो रात हुआ है। दिन मनी, दिन मनी का है, दिन मनी हुआ है।